ꯑꯩꯒꯤ ꯃꯤꯡ ꯔꯤꯇꯥ ꯀꯧꯋꯦ꯫ ꯉꯔꯥꯡꯁꯦ ꯌꯨꯝꯗ ꯆꯠꯄꯅꯦ, ꯑꯗꯣ ꯌꯨꯝꯗ ꯆꯠꯀꯦ ꯍꯥꯏꯅ ꯑꯩꯈꯣꯏ ꯑꯣꯛꯇꯣ ꯗ꯭ꯔꯥꯏꯚꯔꯗꯨꯗ ꯐꯣꯟ ꯇꯧꯋꯦ꯫ ꯇꯧꯕ ꯃꯇꯝꯗꯨꯗ ꯃꯥꯅ ꯀꯪꯕꯥꯏꯗ ꯆꯠꯂꯤꯌꯦ ꯍꯥꯏꯅ ꯄꯨꯡ 3 ꯁ꯭ꯋꯥꯏꯗ ꯑꯗꯨꯃꯥꯏꯅ ꯍꯥꯏꯔꯝꯃꯦ꯫ ꯑꯩꯅ ꯑꯍꯥꯟꯕꯗ ꯃꯇꯝꯗꯗꯤ ꯑꯩꯅ ꯄꯨꯡ 3ꯗ ꯀꯧꯔꯝꯃꯦ꯫ ꯀꯧꯕ ꯃꯇꯝꯗ ꯃꯥꯅ ꯍꯥꯏꯌꯦ, "ꯉꯥꯏꯈꯣ, ꯑꯩ ꯀꯪꯕꯥꯏꯗ ꯂꯩꯔꯤꯌꯦ" ꯍꯥꯏꯅ ꯃꯥꯅ ꯍꯥꯏꯔꯝꯃꯦ꯫ ꯑꯗꯨꯕꯨ ꯃꯥꯅ ꯄꯨꯡ 4 ꯃꯤꯅꯤꯠ 40ꯗ ꯐꯣꯟ ꯇꯧꯔꯛꯑꯒ, "ꯔꯦꯗꯤ ꯇꯧꯔꯒ ꯂꯩꯔꯣ, ꯆꯠꯂꯁꯦ" ꯍꯥꯏꯅ ꯃꯥꯅ, ꯑꯩꯅꯁꯨ ꯄꯨꯡ 3ꯗ ꯀꯧꯈ꯭ꯔꯕꯅꯤꯅ ꯃꯥꯁꯨ ꯇꯣꯛꯍꯟꯅꯤꯡꯗ꯭ꯔꯦ, ꯍꯥꯏꯕꯗꯤ ꯆꯠꯂꯔꯣꯏꯁꯦ ꯍꯥꯏꯕꯁꯨ ꯍꯥꯏꯗ꯭ꯔꯦ꯫ ꯃꯥꯅ ꯅꯨꯡꯁꯤꯕꯤꯗꯨꯅ ꯑꯩꯈꯣꯏꯒꯤꯗꯃꯛꯇ ꯀꯠꯄꯤꯗꯨꯅ ꯑꯗꯨꯃꯥꯏꯅ ꯆꯠꯄꯤꯔꯦ꯫ ꯑꯀꯤ ꯑꯈꯪ ꯂꯩꯇꯗꯅ ꯃꯥꯅ ꯊꯃꯣꯏ ꯌꯥꯝ ꯀꯠꯄꯤꯌꯦ꯫ ꯑꯗꯨꯕꯨ ꯃꯥꯅ ꯑꯩꯈꯣꯏꯒꯤꯗꯃꯛꯇ ꯆꯠꯄꯤꯕꯗꯨꯗ ꯑꯩꯈꯣꯏꯒꯤ ꯌꯨꯝ ꯌꯧꯔꯒ ꯑꯩꯈꯣꯏꯒꯤ ꯄ꯭ꯔꯣꯕ꯭ꯂꯦꯝ ꯃꯌꯥꯝꯗꯨꯗ ꯊꯣꯛꯍꯜꯂꯦ ꯂꯝꯕꯤꯗꯨꯗ꯫ ꯑꯗꯣ ꯌꯨꯝꯗꯨꯗ ꯆꯠꯂꯒ ꯆꯥꯛ ꯆꯥꯔꯨꯔꯦ꯫ ꯑꯩꯈꯣꯏꯁꯦ ꯑꯍꯥꯟꯕꯗꯗꯤ ꯒ꯭ꯌꯥꯁ ꯊꯤꯜꯂꯝꯃꯦ꯫ ꯊꯤꯟꯕ ꯃꯇꯝꯗꯨꯗ ꯍꯜꯂꯛꯄꯗ ꯑꯩꯈꯣꯏꯅ ꯂꯝꯕꯤꯗꯨꯗ ꯑꯔꯥꯝꯕꯥꯏ ꯑꯍꯥꯟꯕ ꯊꯦꯡꯅꯔꯝꯃꯦ꯫ ꯑꯗꯨ ꯃꯊꯪꯗꯒꯤꯅ ꯃꯩꯔꯥ ꯄꯥꯏꯕꯤꯁꯤꯡꯅ ꯈꯥꯝꯃꯒ, "ꯅꯕꯥꯅꯤ ꯀꯗꯥꯏꯗꯒꯤꯅꯣ?" ꯍꯥꯏꯅ, "ꯑꯥꯙꯥꯔ ꯀꯥꯔꯗ ꯄꯨꯊꯣꯔꯛꯑꯣ" ꯍꯥꯏꯅ ꯑꯥꯙꯥꯔ ꯀꯥꯔꯗꯇꯣ ꯄꯨꯊꯣꯔꯛꯑꯦ꯫ ꯄꯨꯊꯣꯔꯛꯄ ꯃꯇꯝꯗꯨꯗ ꯑꯩꯈꯣꯏꯒꯤ ꯁꯛꯁꯦ, "ꯀꯔꯤꯒꯤ ꯅꯕꯥꯅꯤ ꯃꯄꯥꯟ ꯆꯠꯄ꯭ꯔꯥ? ꯅꯨꯡꯗꯥꯡꯗ ꯀꯔꯤꯒꯤ ꯃꯩꯇꯩꯗ ꯄꯨꯕ꯭ꯔꯥ?" ꯍꯥꯏꯅ ꯃꯣꯏꯅ ꯍꯪꯉꯝꯃꯦ꯫ ꯍꯪꯕ ꯃꯇꯝꯗꯅ ꯑꯩꯈꯣꯏꯅ ꯈꯨꯝꯃꯦ꯫ ꯈꯨꯝꯕ ꯃꯇꯝꯗ ꯃꯣꯏꯅ ꯑꯗꯨꯃꯥꯏꯅ ꯃꯇꯨꯡꯗꯗꯤ ꯇꯧꯕ ꯌꯥꯗꯦ ꯍꯥꯏꯅ ꯐꯖꯅ ꯃꯣꯏꯅ ꯍꯥꯏꯕꯤꯌꯦ, ꯅꯤꯡꯊꯧꯈꯣꯡ ꯃꯤꯁꯤꯡꯗꯗꯤ꯫ ꯑꯗꯨꯕꯨ ꯃꯊꯪꯗ ꯀꯝꯃ꯭ꯌꯨꯅꯤꯇꯤ ꯍꯣꯜ ꯍꯥꯏꯅ ꯅꯤꯡꯊꯧꯈꯣꯡ ꯕꯖꯥꯔꯗꯨꯗꯗꯤ ꯃꯣꯏꯅ ꯀꯧꯋꯦ꯫ ꯀꯧꯕ ꯃꯇꯝꯗ ꯃꯤ ꯃꯊꯪ ꯃꯊꯪ ꯑꯔꯥꯝꯕꯥꯏꯁꯤꯡꯅꯦ, ꯃꯩꯔꯥ ꯄꯥꯏꯕꯤꯁꯤꯡꯅꯦ, "ꯀꯔꯤꯒꯤ ꯅꯕꯥꯅꯤ ꯑꯩꯈꯣꯏ ꯃꯩꯇꯩꯁꯤꯡꯗ ꯀꯔꯤꯒꯤ ꯀꯧꯔꯤꯅꯣ?" ꯍꯥꯏꯅ ꯑꯗꯨꯃꯥꯏꯅ ꯍꯥꯏꯔꯝꯃꯦ꯫ ꯍꯥꯏꯕ ꯃꯇꯝ, ꯃꯇꯨꯡ ꯃꯅꯥꯎꯗ ꯀꯧꯕ ꯌꯥꯗꯦ, ꯃꯩꯇꯩ ꯄꯨꯕ ꯌꯥꯗꯦ, ꯅꯥꯒꯥ ꯈꯛꯇ ꯆꯠꯀꯗꯧꯕꯅꯤ꯫ ꯅꯣꯏ ꯃꯁꯦꯟ ꯑꯣꯏꯅ ꯆꯠꯂꯝꯃꯗꯤ ꯑꯩꯈꯣꯏꯅ ꯉꯥꯡꯉꯔꯣꯏ, ꯑꯗꯨꯕꯨ ꯃꯩꯇꯩ ꯄꯨꯕꯒꯤ ꯉꯁꯤ ꯉꯥꯡꯕꯅꯦꯀꯣ, ꯐꯖꯅ ꯑꯗꯨꯃꯥꯏꯅ ꯍꯥꯏꯕꯤꯌꯦ꯫ ꯑꯗꯣ ꯑꯩꯈꯣꯏ ꯏꯕꯥꯅꯤꯅꯁꯨ ꯌꯥꯅꯤꯡꯉꯦ ꯑꯗꯨꯗꯣ, ꯍꯥꯏꯕꯗꯤ ꯑꯩꯈꯣꯏꯅ ꯁꯤ ꯃꯩꯇꯩ ꯄꯨꯋꯦ ꯈꯣꯠꯂꯦ ꯃꯣꯏꯅ ꯍꯥꯏꯔꯛꯄꯗꯣ ꯑꯩꯅ ꯑꯒꯦꯟꯁ ꯇꯧꯔꯒ ꯋꯥ ꯈꯨꯝꯃꯒ ꯋꯥ ꯀꯟꯅ ꯉꯥꯡꯕꯁꯨ ꯂꯩꯇꯦ꯫ ꯍꯣꯏ, ꯃꯇꯨꯡꯗꯗꯤ ꯇꯧꯔꯔꯣꯏ, ꯃꯇꯨꯡꯗꯗꯤ ꯅꯨꯃꯤꯗꯥꯡ ꯁꯨꯃꯥꯏꯅ ꯊꯦꯡꯅꯁꯨ ꯆꯠꯂꯔꯣꯏ ꯍꯥꯏꯅ ꯑꯩꯈꯣꯏꯅ ꯐꯖꯅ ꯈꯨꯝꯃꯦ꯫ ꯑꯗꯨꯒ ꯃꯌꯥꯝꯗꯣ ꯍꯥꯏꯅꯔꯒ ꯋꯥꯗꯦ ꯕꯤꯁꯦꯟꯄꯨꯔ, ꯅꯤꯡꯊꯧꯈꯣꯡꯗꯒꯤ ꯂꯣꯏꯁꯟꯅꯔꯦ꯫ ꯑꯗꯨꯒ ꯅꯤꯡꯊꯧꯈꯣꯡꯒꯤ ꯃꯤꯁꯤꯡꯅꯁꯨ ꯕꯤꯁꯦꯟꯄꯨꯔꯒꯤ ꯃꯩꯔꯥ ꯄꯥꯏꯕꯤꯁꯤꯡ ꯑꯗꯨꯒ ꯂꯤꯗꯔꯁꯤꯡꯗꯣ ꯂꯥꯛꯑꯒ ꯈꯨꯠ ꯁꯤꯟꯅꯈ꯭ꯔꯦ ꯍꯥꯏꯅ ꯐꯣꯇꯣ ꯑꯃꯁꯨ ꯀꯥꯞꯃꯤꯟꯅꯩ꯫ ꯀꯥꯞꯃꯤꯟꯅꯔꯕ ꯃꯇꯨꯡꯗ ꯑꯗꯨꯒꯤ ꯏꯃꯥ ꯑꯅꯤꯗꯨꯅ ꯀꯥꯔꯗ ꯏꯕꯥꯅꯤꯁꯦ ꯇꯣꯡꯉꯣ ꯍꯥꯏꯅ ꯏꯕꯥꯅꯤꯗꯣ ꯀꯥꯈꯠꯍꯜꯂꯦ꯫ ꯀꯀꯥ ꯖꯤꯇꯦꯟꯅ ꯃꯥꯏ ꯑꯣꯇꯣꯗ ꯆꯠꯈ꯭ꯔꯦ꯫ ꯑꯗꯨꯒ ꯃꯇꯨꯡꯗꯗꯤ ꯃꯣꯏ ꯐꯥꯗꯔ ꯈꯣꯏꯗꯁꯨ ꯋꯥꯔꯤ ꯁꯥꯟꯅꯁꯦ, ꯁꯤꯁꯇꯔ ꯈꯣꯏꯁꯨ ꯁꯥꯟꯅꯁꯦ, ꯑꯗꯨꯅ ꯋꯥꯁꯦ ꯁꯨꯃꯥꯏꯅ ꯃꯇꯨꯡ ꯃꯅꯥꯎ ꯊꯦꯡꯅ ꯆꯠꯇꯅꯕ ꯍꯥꯏꯔꯝꯒꯦ, ꯃꯇꯨꯡ ꯃꯅꯥꯎ ꯊꯣꯛꯇꯅꯕ ꯍꯥꯏꯅ ꯍꯥꯏꯔꯒ ꯏꯕꯥꯅꯤꯁꯦ ꯄꯨꯈꯠꯂꯦ꯫ ꯄꯨꯈꯠꯂꯕ ꯃꯇꯨꯡꯗ ꯑꯩꯈꯣꯏꯗꯤ ꯁ꯭ꯀꯨꯜꯗ ꯊꯤꯟꯕꯤꯒꯗ꯭ꯔꯥ ꯐꯥꯗꯔ ꯎꯅꯕꯗꯣ ꯍꯥꯏꯅ ꯈꯜꯂꯒ ꯂꯩꯔꯝꯕ ꯃꯇꯝꯗ, ꯐꯥꯗꯔ ꯈꯣꯏꯗ ꯊꯤꯟꯕꯒꯤ ꯃꯍꯨꯠꯇ ꯕꯤꯁꯦꯟꯄꯨꯔ ꯕꯖꯥꯔ ꯇꯥꯟꯅ CI college ꯂꯣꯝꯗ, ꯌꯨꯝ ꯃꯐꯝꯁꯨ ꯈꯪꯗꯦ, ꯏꯃꯝ ꯃꯝꯃꯦ, ꯂꯥꯏꯠꯁꯨ ꯌꯥꯎꯗꯦ꯫ ꯑꯗꯨꯒ ꯌꯨꯝꯒꯤ ꯃꯅꯨꯡꯗ ꯑꯩꯈꯣꯏꯗ ꯄꯨꯁꯜꯂꯒ ꯑꯁꯤꯒꯤ ꯀ꯭ꯂꯕ ꯍꯣꯜꯁꯤꯗ ꯑꯩꯈꯣꯏ ꯋꯥꯔꯤ ꯁꯥꯟꯅꯗꯕ ꯌꯥꯗ꯭ꯔꯦ ꯈꯣꯠꯂꯦ ꯍꯥꯏꯅ ꯍꯥꯏꯔꯒ ꯑꯩꯈꯣꯏꯗ ꯄꯨꯁꯟꯕꯤꯌꯦ꯫ ꯑꯗꯣ ꯑꯍꯥꯟꯕꯗꯗꯤ ꯄꯨꯁꯜꯂꯛꯄ ꯃꯇꯝꯗꯗꯤ ꯀꯀꯥ ꯖꯤꯇꯦꯟ ꯑꯩꯈꯣꯏꯕꯨ ꯂꯦꯞꯃꯤꯟꯅꯔꯒ ꯋꯥꯔꯤꯗꯣ, ꯑꯗꯨꯝ ꯋꯥꯗꯣ ꯍꯪꯉꯝꯃꯤ꯫ ꯍꯪꯈ꯭ꯔꯕ ꯃꯇꯨꯡꯗ ꯏꯕꯥꯅꯤ, ꯏꯅꯥꯎꯅꯨꯄꯤ ꯏꯕꯥꯅꯤ ꯈꯛꯇꯪꯗ ꯇꯣꯉꯥꯟꯅ ꯑꯇꯣꯞꯄ ꯀꯥꯗ ꯄꯨꯊꯣꯛꯑꯦ, "ꯅꯕꯥꯅꯤ ꯁꯣꯝꯗ ꯂꯥꯛꯑꯣ ꯈꯣꯠꯂꯣ" ꯍꯥꯏꯔꯒ ꯄꯨꯊꯣꯛꯑꯒ ꯏꯕꯥꯅꯤꯗ ꯀꯔꯤ ꯔꯤꯂꯦꯁꯟ ꯂꯩ, ꯅꯣꯏꯒꯤ ꯐꯣꯟ ꯀꯣꯜ ꯍꯤꯁꯇ꯭ꯔꯤꯁꯦ ꯀꯥ ꯖꯤꯇꯦꯟꯒ ꯀꯔꯤ ꯔꯤꯂꯦꯁꯟ ꯂꯩ, ꯀꯔꯤꯒꯤ ꯃꯔꯝ ꯂꯩ, ꯅꯣꯏ ꯀꯔꯤ, ꯐꯖꯅ ꯁꯦꯡꯅ ꯍꯥꯏꯌꯣ, ꯍꯥꯏꯌꯣ ꯍꯥꯏꯔꯒ ꯃꯣꯏꯁꯦ, ꯆꯤꯟ ꯊꯤꯕ ꯇꯧꯒꯅꯨ, ꯑꯁꯦꯡꯕ ꯍꯥꯏꯌꯣ ꯍꯥꯏꯔꯒ ꯑꯩꯈꯣꯏꯗ ꯐꯨꯕ ꯍꯧꯔꯦ꯫ ꯐꯨꯕꯗꯒꯤ ꯅꯨꯡꯉꯥꯏꯇꯕ ꯐꯥꯎꯔꯦ, ꯑꯩꯈꯣꯏꯅꯁꯨ ꯄꯤ ꯇꯥꯕꯁꯨ ꯌꯥꯎꯔꯦ꯫ ꯗꯥꯛ ꯃꯐꯝꯁꯨ ꯂꯣꯏꯅ ꯂꯩꯌꯦ꯫ ꯑꯁꯤꯁꯦ ꯃꯣꯏꯅ ꯐꯨꯕꯒꯤꯅꯦ ꯇꯣ꯫ ꯍꯧꯖꯤꯛ ꯁꯤ ꯂꯣꯏꯅ ꯐꯨꯕꯅꯦ ꯇꯣ ꯃꯣꯏꯅ꯫ ꯁ꯭ꯋꯥꯏꯅ ꯀꯟꯅꯁꯨ ꯂꯩꯌꯦ, ꯃꯣꯏꯅꯁꯨ ꯊꯨꯟꯗꯁꯨ ꯑꯁꯤꯗꯗꯤ ꯁꯤꯗꯁꯨ ꯂꯩꯌꯦ꯫ ꯑꯣꯜꯂꯒ ꯂꯩꯌꯦ꯫ ꯑꯗꯨꯃꯥꯏꯅ ꯐꯨꯑꯦ ꯅꯨꯡꯉꯥꯏꯇꯕꯒꯤ꯫ ꯑꯗꯨꯅ ꯑꯩꯈꯣꯏ ꯏꯃꯥ ꯏꯄꯥꯗ ꯅꯠꯇ꯭ꯔꯒ ꯑꯩꯈꯣꯏꯒꯤ ꯃꯔꯤ ꯃꯇꯥ ꯀꯧꯒꯦ ꯍꯥꯏꯕꯗꯨꯁꯨ ꯑꯩꯈꯣꯏꯒꯤ ꯐꯣꯟꯁꯨ ꯃꯣꯏꯅ ꯂꯣꯏꯅ ꯂꯧꯈ꯭ꯔꯦ꯫ ꯂꯧꯈ꯭ꯔꯕꯅꯤꯅ ꯏꯟꯐꯣꯔꯃꯦꯁꯟꯗꯤ ꯃꯇꯝ ꯆꯥꯅ ꯄꯤꯕ ꯉꯝꯗ꯭ꯔꯦ꯫ ꯑꯗꯨꯕꯨ ꯐꯥꯗꯔꯁꯤꯡꯗꯨꯗ ꯑꯩꯈꯣꯏꯒꯤ ꯄꯦꯔꯦꯟꯁ ꯈꯔ ꯂꯩꯕꯁꯤꯡꯁꯤꯅ "ꯃꯤꯁ ꯑꯅꯥꯗ ꯁꯨꯃꯥꯏꯅ ꯇꯧꯋꯦ ꯈꯣꯠꯂꯦ" ꯍꯥꯏꯔꯛꯑꯦ꯫ ꯑꯗꯨꯅ ꯕꯤꯁꯦꯟꯄꯨꯔꯗ ꯁꯨꯃꯥꯏꯅ ꯂꯩꯌꯦ, ꯂꯧꯕ ꯂꯥꯛꯑꯣ ꯍꯥꯏꯅ ꯃꯣꯏꯅ ꯐꯣꯟ ꯅꯝꯕꯔꯗꯨ ꯇꯧꯅꯔꯒ ꯀꯧꯕꯤꯗꯅ ꯐꯥꯗꯔ ꯔꯣꯕꯔꯠ ꯁꯤ ꯂꯥꯛꯑꯦ, ꯑꯩꯈꯣꯏꯕꯨ ꯂꯧꯕ ꯂꯥꯛꯑꯦ꯫ ꯐꯥꯗꯔ ꯖꯦꯝꯁꯀ ꯃꯣꯏ ꯂꯧꯕ ꯂꯥꯛꯄꯗꯨ ꯃꯇꯝꯗꯨꯗ ꯃꯣꯏꯅ ꯀꯥꯗꯒꯤ ꯄꯨꯊꯣꯛꯑꯒ ꯁꯨꯃꯥꯏꯅ ꯁꯤꯟꯅꯈ꯭ꯔꯦ ꯍꯥꯏꯅ ꯐꯥꯗꯔ ꯂꯥꯛꯄꯤꯔꯒ ꯑꯩꯈꯣꯏꯕꯨ ꯂꯧꯈꯠꯄꯤꯕꯅꯦ꯫ ꯃꯤ ꯀꯅꯥꯁꯨ ꯂꯥꯛꯇꯦ꯫ ꯑꯗꯨꯅ ꯋꯥꯁꯦ ꯑꯗꯨꯝ ꯕꯤꯁꯦꯟꯄꯨꯔꯗ ꯐꯨꯕ ꯆꯩꯕꯕꯨꯗꯤ ꯕꯤꯁꯦꯟꯄꯨꯔꯗ ꯂꯣꯏꯅ ꯊꯣꯛꯄ ꯉꯥꯛꯇꯅꯤ꯫ ꯅꯤꯡꯊꯧꯈꯣꯡꯗꯗꯤ ꯋꯥꯗꯣ ꯐꯖꯅ ꯍꯥꯏꯕꯤꯌꯦ, ꯀꯩꯁꯨ ꯑꯀꯥꯏꯕ ꯋꯥꯗꯤ ꯍꯥꯏꯕꯤꯗꯦ꯫ ꯃꯇꯨꯡ ꯃꯅꯥꯎ ꯇꯧꯒꯅꯨ ꯍꯥꯏꯔ ꯍꯣꯏ ꯍꯥꯏ, ꯑꯩꯈꯣꯏꯅꯁꯨ ꯍꯔꯥꯎ ꯍꯔꯥꯎꯅ ꯁꯤꯒꯤ ꯂꯥꯜꯂꯦꯀꯣ ꯍꯥꯏꯅ ꯂꯥꯛꯄꯅꯦ꯫ ꯑꯗꯣ ꯕꯤꯁꯦꯟꯄꯨꯔꯗ ꯂꯥꯛꯄꯗꯨꯅ ꯕꯤꯁꯦꯟꯄꯨꯔꯒꯤ ꯃꯩꯔꯥ ꯄꯥꯏꯕꯤꯁꯤꯡꯗ ꯌꯨꯠꯇ ꯁꯤꯟꯅꯔꯦ꯫ ꯌꯨꯠꯁꯤꯡꯅ ꯑꯩꯈꯣꯏꯗ ꯐꯨꯔꯛꯄꯅꯦ꯫ ꯐꯨꯕꯗꯣ ꯅꯨꯄꯥ ꯑꯃ ꯃꯃꯤꯡꯅ ꯀꯦꯅꯦꯗꯤ ꯍꯥꯏꯅ ꯍꯥꯏꯌꯦ꯫ ꯑꯗꯣ ꯑꯩꯈꯣꯏꯅꯁꯨ ꯀꯅꯥꯅꯣ ꯍꯥꯏꯕ ꯈꯪꯗꯦ, ꯑꯗꯨꯕꯨ ꯃꯥꯅ ꯑꯩ ꯄꯦꯔꯦꯟꯁ ꯕꯣꯗꯤ ꯑꯃꯅꯦ ꯂꯣꯌꯣꯂꯥꯒꯤ ꯍꯥꯏꯅ ꯍꯥꯏꯔꯒ ꯑꯩꯉꯣꯟꯗꯁꯨ ꯃꯥꯅ ꯆꯩ ꯑꯅꯤꯔꯛ ꯀꯜꯂꯝꯃꯦ, ꯏꯅꯥꯎꯅꯨꯄꯤꯗꯁꯨ ꯀꯜꯂꯦ꯫ ꯑꯗꯣ ꯑꯗꯨꯃꯥꯏꯅ ꯇꯧꯔꯛꯄꯗꯒꯤ ꯄ꯭ꯔꯣꯕ꯭ꯂꯦꯝꯁꯦ ꯁꯨꯝ ꯂꯥꯛꯈ꯭ꯔꯦ꯫ ꯐꯥꯗꯔ ꯂꯥꯛꯄꯗꯒꯤꯗꯤ ꯃꯣꯏꯁꯨ ꯐꯨꯗ꯭ꯔꯦ꯫ ꯑꯗꯨ ꯑꯩꯈꯣꯏꯅ ꯆꯤꯟ ꯊꯤꯕ, ꯆꯤꯟ ꯊꯤꯕ, ꯆꯤꯟ ꯊꯤꯕꯁꯨ ꯂꯩꯇꯦ꯫ ꯑꯗꯨꯕꯨ ꯃꯣꯏꯅ ꯍꯥꯏꯔꯛꯄꯗꯣ ꯑꯩꯈꯣꯏꯅ ꯅꯨꯡꯉꯥꯏꯇꯕꯁꯨ ꯐꯥꯎꯔꯦ꯫ ꯑꯗꯣ ꯐꯨꯕꯒꯤ ꯑꯩꯈꯣꯏꯅ ꯅꯨꯡꯉꯥꯏꯇꯕ, ꯑꯗꯨꯃꯥꯏꯅ ꯊꯦꯡꯉꯦ ꯈꯣꯠꯂꯦ ꯍꯥꯏꯕꯒꯤꯗꯃꯛꯇ ꯐꯨꯕꯤꯕꯒꯤ ꯅꯨꯡꯉꯥꯏꯇꯕ ꯌꯥꯝ ꯐꯥꯎꯋꯦ꯫ ꯑꯗꯨꯅ ꯑꯩꯈꯣꯏꯒꯤ ꯂꯤꯗꯔꯁꯤꯡꯅꯁꯨ ꯑꯆꯨꯝꯕ ꯑꯔꯥꯟꯕ, ꯀꯅꯥ ꯀꯅꯥꯅ ꯆꯨꯝꯃꯤ, ꯀꯅꯥ ꯀꯅꯥꯅ ꯂꯥꯜꯂꯤ ꯍꯥꯏꯕꯗꯣ ꯀꯝꯄ꯭ꯔꯣꯃꯥꯏꯁ ꯇꯧꯅꯔꯒ ꯈꯠꯅꯔꯒ ꯂꯩꯁꯦ ꯍꯥꯏꯕ ꯅꯠꯇꯦ꯫ ꯑꯗꯨꯕꯨ ꯑꯁꯤ ꯃꯇꯨꯡꯗꯁꯨ ꯊꯦꯡꯅ ꯆꯠꯂꯁꯨ ꯑꯁꯤ ꯑꯟꯗꯔꯁꯇꯦꯟ ꯇꯧꯅꯔꯒ ꯚꯦꯔꯤꯐꯤꯀꯦꯁꯟꯁꯦ ꯐꯖꯅ ꯚꯦꯔꯤꯐꯥꯏ ꯇꯧꯕꯤꯔꯒ, ꯑꯗꯨ ꯄ꯭ꯔꯣꯕ꯭ꯂꯦꯝꯗꯣ ꯁꯤꯃꯛꯅꯦ ꯍꯥꯏꯕ ꯑꯦꯛꯆꯨꯋꯦꯜ ꯄ꯭ꯔꯣꯕ꯭ꯂꯦꯝꯗꯣ ꯈꯪꯂꯒ ꯁꯣꯜꯐ ꯇꯧꯅꯕ ꯇꯧꯕꯤꯌꯣ ꯍꯥꯏꯅ ꯑꯩꯅ ꯍꯥꯏꯖꯅꯤꯡꯉꯤ꯫